ꯃꯌꯥꯝꯅ ꯅꯨꯡꯁꯤꯕꯤꯗꯨꯅ channel ꯑꯁꯤꯕꯨ subscribe ꯇꯧꯕꯤꯔꯝꯃꯨ and turn on the bell button. Hold up. ꯍꯨꯃꯥꯡ ꯁꯧꯏꯗ, ꯍꯨꯃꯥꯡ ꯀꯥꯡꯉꯤꯗ, ꯏꯊꯟ ꯆꯠꯂꯤꯗ, ꯂꯥꯏꯍꯧ ꯍꯧꯏꯗ꯫ ꯁꯥꯔꯦ, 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 ꯁꯥꯔꯦ꯫ ꯁꯥꯔꯦ, ꯁꯥꯔꯦ꯫ ꯍꯨꯃꯥꯡ ꯁꯧꯏꯗ, ꯍꯨꯃꯥꯡ ꯀꯥꯡꯉꯤꯗ, ꯏꯊꯟ ꯆꯠꯂꯤꯗ, ꯁꯥꯔꯦ, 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 ꯁꯥꯔꯦ꯫ ꯍꯧꯏꯗ꯫ He tried it. ꯑꯣ, ꯀꯟꯅ ꯎꯝꯃꯣ, ꯀꯟꯅ ꯎꯝꯃꯣ, ꯀꯟꯅ꯫ ꯀꯩꯅꯣ ꯇꯧꯔꯦ꯫ ꯁꯤꯗꯤ ꯑꯩꯈꯣꯏ ꯁ꯭ꯀꯨꯜꯒꯤ ꯑꯣꯟꯂꯥꯏꯟ ꯀ꯭ꯂꯥꯁꯀꯤ ꯚꯤꯗꯤꯑꯣꯅꯤ꯫ ꯑꯣꯁ, ꯑꯣꯖꯥ, ꯅꯨꯡꯉꯥꯏꯇꯦꯗ꯫ ꯑꯩꯗꯤ ꯑꯗꯨꯝꯕ ꯊꯕꯛ ꯇꯧꯔ ꯂꯦꯞꯈ꯭ꯔꯦ꯫ ꯑꯦ, ꯑꯣꯖꯥ ꯁꯥꯎꯗꯦꯕꯣ꯫ ꯍꯌꯦꯡꯗꯤ ꯁꯤꯟꯕꯤꯔꯒꯦ ꯑꯩꯁꯨ꯫ ꯀꯣꯏꯅ ꯄꯥꯏꯕꯤ ꯆꯦꯡꯂꯥꯏ ꯀꯧ꯫ The next day. ꯌꯨꯝꯗ ꯋꯥꯈꯜ ꯇꯥꯅ ꯃꯣꯕꯥꯏꯜ ꯑꯃ ꯄꯥꯏꯔꯒ ꯄꯞꯖꯤꯗ ꯉꯥꯎꯕ꯫ ꯏꯕꯨꯡꯉꯣ! ꯑꯥꯎ! ꯅꯣꯏ ꯑꯣꯟꯂꯥꯏꯟ ꯀ꯭ꯂꯥꯁꯀꯗꯣ ꯌꯥꯎꯔꯤꯕꯅꯦ? ꯁ꯭ꯀꯨꯜꯗ ꯇꯥꯔꯛꯄ ꯀꯣꯏꯁꯟ ꯀꯩꯀꯩꯗꯣ ꯁꯤꯜꯂꯤꯌꯦ꯫ ꯅꯪ ꯂꯣꯏꯔꯦ, ꯐꯣꯟꯗꯣ ꯑꯃ ꯄꯤꯔꯛꯎꯀꯣ꯫ ꯑꯣ꯫ ꯀꯌꯥꯝ ꯋꯥꯠꯂꯤꯒꯦ ꯅꯪꯕꯣ? ꯑꯣ, ꯁꯤ, ꯐꯣꯟꯁꯤꯕꯨꯗꯤ ꯂꯣꯏꯗꯣꯔꯦ, ꯉꯥꯛꯇꯪ ꯁꯤꯜꯂꯛꯈꯤꯒꯦ꯫ ꯌꯥꯝ ꯊꯦꯡꯉꯦꯕ ꯃꯣꯏ ꯁ꯭ꯀꯨꯜꯗꯣ꯫ ꯑꯔꯦ ꯑꯣꯖꯥ, ꯒꯦꯝ ꯄ꯭ꯂꯦꯗꯤ ꯊꯨꯒꯥꯏꯕꯤꯒꯅꯨꯗꯅ꯫ ꯑꯣꯖꯥ, ꯅꯪꯒꯤꯁꯦ ꯉꯁꯤ ꯁꯤꯡꯒꯦ ꯈꯟꯖꯕꯅꯦꯕ, ꯒꯦꯝ ꯄ꯭ꯂꯦ ꯑꯃ ꯇꯧꯁꯜꯂꯨꯔꯦ꯫ ꯑꯁ, ꯑꯣꯖꯥ, ꯃꯊꯪꯗ ꯁꯤꯜꯂꯒꯦ, ꯍꯌꯦꯡꯗꯤ ꯁꯤꯜꯂꯒꯦ, ꯍꯌꯦꯡꯗꯤ ꯁꯤꯜꯂꯒꯦ꯫ 2000 years later. ꯐꯣꯟꯁꯨ ꯄꯨꯕꯤꯈ꯭ꯔꯦ, ꯇꯤꯚꯤꯁꯨ ꯄꯨꯕꯤꯈ꯭ꯔꯦ, ꯑꯩꯗꯤ ꯀꯔꯤ ꯇꯧꯔ ꯂꯩꯗꯣꯏꯅꯣ? ꯀꯩꯗꯧꯕ ꯅꯪꯗꯤ? ꯂꯧꯕꯨꯛꯇ ꯉꯥꯏꯍꯥꯛ ꯐꯝꯃꯒ ꯐꯣꯟꯁꯨ ꯃꯦꯠꯂꯨꯕꯅꯦꯕ꯫ ꯑꯗꯨ ꯐꯣꯟ ꯃꯦꯠꯄ ꯁꯣꯏꯗꯅ ꯅꯪꯒꯤ ꯋꯥꯆꯞꯇꯣ ꯀꯛꯈ꯭ꯔꯦꯅꯦ꯫ ꯌꯥꯕ ꯉꯝꯗ꯭ꯔꯕ ꯊꯃꯣꯏꯅ ꯋꯥꯅ ꯂꯦꯡꯗꯨꯅ ꯂꯩꯍꯧꯔꯤ꯫ ꯌꯥꯕ ꯉꯝꯗ꯭ꯔꯕ ꯀꯩꯗꯧꯔꯦ? ꯆꯠꯂꯣ ꯍꯥꯏ, ꯋꯥꯆꯞ ꯀꯛ ꯀꯩꯗꯧꯔꯒꯦ? ꯅꯪ ꯍꯥꯟꯅ ꯁꯤꯜꯍꯧꯔꯕ ꯅꯠꯇ꯭ꯔꯣ? It's okay. ꯑꯗꯣ ꯑꯩꯈꯣꯏ ꯁꯦꯞꯇꯦꯝꯕꯔ ꯇꯥꯡ 21ꯗ 22ꯗ ꯀꯩꯅꯣ ꯀ꯭ꯂꯥꯁ ꯍꯧꯅꯤ ꯍꯥꯏꯕꯅꯦ꯫ ꯃꯤꯀꯨꯞꯁꯤꯒꯤꯗꯃꯛꯂꯥ ꯁꯥꯒꯠꯂꯨꯕ ꯑꯩꯈꯣꯏ ꯑꯅꯤꯒꯤ ꯅꯨꯡꯁꯤꯅ ꯃꯪꯂꯥꯟ꯫ moments later. ꯑꯩꯕꯨ ꯍꯤꯡꯈꯣꯔꯥ, ꯑꯩꯕꯨ ꯁꯤꯈ꯭ꯔꯣꯔꯥ꯫ ꯍꯨ ꯊꯛꯄꯁꯨ ꯈꯥꯔꯝꯅꯤꯅꯦ꯫ ꯑꯣ ꯂꯩꯁꯥꯕꯤ, ꯅꯪꯁꯦ ꯌꯥꯝꯅ ꯐꯖꯩꯀꯣ꯫